ꯑꯗꯣ ꯋꯥꯍꯩ 5-10ꯗꯪ ꯑꯩꯈꯣꯏꯒꯤ ꯊꯤꯌꯥꯝ ꯏꯅꯦ ꯃꯦꯅꯥꯇꯣꯝꯕꯤ ꯑꯩ ꯂꯥꯏ ꯍꯔꯥꯎꯕꯗ ꯑꯗꯨꯕꯨ ꯍꯥꯏꯕꯗꯤ ꯃꯇꯝꯒꯤ ꯌꯥꯎꯕꯒꯤ ꯉꯁꯤꯒꯤ ꯊꯧꯔꯝꯁꯦ ꯑꯩꯈꯣꯏ ꯌꯥꯝꯅ ꯀꯔꯤ ꯍꯥꯏꯅꯤ ꯑꯍꯟꯁꯤꯡꯅꯒ ꯇꯧꯕꯁꯤꯗ ꯑꯩꯈꯣꯏꯗ ꯌꯥꯝꯅ ꯅꯨꯡꯉꯥꯏꯖꯗꯦ ꯑꯗꯨꯅ ꯃꯇꯨꯡ ꯇꯥꯔꯛꯄꯗꯗꯤ ꯑꯩꯈꯣꯏ ꯑꯣꯜꯂꯛꯄ ꯆꯍꯤ ꯈꯨꯗꯤꯡꯒꯤ ꯑꯣꯏꯅ ꯉꯁꯤ ꯄꯥꯡꯊꯣꯛꯂꯤꯕ ꯅꯣꯡꯃꯒꯤ ꯑꯣꯏꯕ ꯌꯥꯎꯁꯪ ꯀꯨꯝꯍꯩꯁꯦ ꯑꯩꯈꯣꯏ ꯌꯥꯝꯗ꯭ꯔꯕꯗ ꯃꯐꯝ 2ꯗꯒꯨꯝꯕ ꯑꯩꯈꯣꯏ ꯁꯨꯡꯁꯣꯏ ꯁꯣꯏꯗꯅ ꯁꯤꯟꯖꯒꯦ ꯁꯦꯂꯤꯟ ꯗꯤꯖꯤꯇꯦꯜ ꯑꯃꯗꯤ ꯕꯍꯨꯖꯟ ꯁꯥꯍꯤꯇ꯭ꯌ ꯑꯦꯀꯥꯗꯃꯤꯒꯤ ꯃꯥꯏꯀꯩꯗꯒꯤ ꯍꯥꯏꯕ ꯋꯥꯐꯝꯁꯤꯃ ꯍꯥꯏꯖꯒꯦ ꯃꯗꯨꯗ ꯆꯪꯒꯗꯕ ꯈꯔꯁꯥ ꯈꯨꯗꯤꯡꯃꯛ ꯑꯩꯈꯣꯏ ꯂꯣꯏꯅ ꯕꯤꯌꯔ ꯇꯧꯖꯒꯦ ꯑꯩꯈꯣꯏ ꯂꯣꯏꯅ ꯄꯨꯊꯣꯛꯆꯒꯦ